아니 줄여봐. 아니 이거 원이야. Xí đây thả được em. ꯑꯩꯈꯣꯏ ꯌꯨꯝ ꯊꯪꯅꯕꯗ ꯐꯗꯤ ꯁꯥꯔꯤꯕ ꯂꯪꯖꯝꯒꯤ ꯑꯗꯨꯒꯤ ꯇꯝꯕ ꯑꯣꯏꯅ ꯁꯥꯒꯦ ꯇꯧꯕꯅꯦ ꯐꯖꯅꯗꯤ ꯍꯩꯇ꯭ꯔꯤ ꯍꯨꯟꯕꯩ ꯃꯑꯣꯡ ꯀꯩꯀꯥꯁꯦ ꯈꯔ ꯑꯩꯒꯤ ꯈꯨꯠꯀꯤ ꯃꯑꯣꯡ ꯄꯥꯏꯕꯩ ꯃꯑꯣꯡꯗꯣ ꯈꯔ ꯆꯨꯝꯗ꯭ꯔꯤꯕ ꯑꯗꯨꯒꯤ ꯁꯨꯝ ꯇꯝꯃꯤꯅꯦ ꯐꯅꯦꯛ ꯁꯥꯀꯥꯟꯗꯗꯤ ꯇꯝꯕ ꯅꯨꯡꯉꯥꯏꯇꯦ ꯑꯗꯣ ꯐꯗꯤꯅꯤꯅ ꯑꯗꯨꯝ ꯇꯝꯃꯁꯨ ꯌꯥꯏꯗ ꯐꯗꯤ ꯁꯥꯔꯤꯉꯩꯁꯤꯗ ꯇꯝꯒꯦ ꯇꯧꯕꯅꯦ ꯑꯗꯨꯗꯤ ꯂꯪꯆꯥꯛ ꯍꯥꯟꯅ ꯆꯥꯛꯑꯒꯦ ꯁꯤꯁꯤꯅ ꯇꯔꯦꯡꯅꯦ ꯂꯪꯖꯝꯅꯦ ꯂꯪꯁꯦ ꯑꯗꯨ ꯂꯪꯖꯝꯗ ꯈꯔ ꯄꯧꯔꯞ ꯇꯧꯋꯦ ꯂꯪꯁꯦ ꯑꯃꯨꯛ ꯅꯥꯟꯊꯣꯛꯈꯔꯦ ꯃꯣꯏ ꯇꯔꯦꯡꯁꯦ ꯑꯗꯨꯗꯤ ꯀꯨꯏꯔꯕ ꯑꯣꯏꯔꯕꯒꯤ ꯑꯃ ꯅꯥꯟꯊꯣꯛ ꯅꯥꯟꯁꯤꯟ ꯌꯥꯝ ꯇꯧꯔꯦ ꯄꯣꯠꯁꯦ ꯁꯤꯖꯤꯟꯅꯕ ꯀꯨꯏꯔꯕꯒꯤ ꯑꯗꯣ ꯂꯪ ꯆꯥꯛꯄꯁꯦ ꯁꯤ ꯈꯨꯠꯇ ꯂꯪꯁꯤ ꯈꯨꯠꯅ ꯄꯥꯏꯁꯦ ꯀꯟꯅ ꯄꯥꯏꯔꯤꯈꯩ ꯆꯦꯠꯄ ꯍꯦꯟꯗꯣꯏꯅꯦ ꯑꯗꯣ ꯀꯟꯅ ꯄꯥꯏꯁꯤꯜꯂꯗꯤ ꯑꯃꯨꯛ ꯈꯨꯠꯁꯤ ꯈꯔ ꯍꯩꯖꯤꯟꯈ꯭ꯔꯗꯤ ꯐꯕ ꯅꯠꯇ꯭ꯔꯗꯤ ꯅꯥꯏ ꯁꯥꯒꯠꯂꯒ ꯂꯣꯛꯗꯥꯎꯟ ꯃꯅꯨꯡꯁꯦ ꯌꯨꯝꯗꯩꯁꯨ ꯃꯄꯥꯟ ꯊꯣꯛ ꯌꯥꯗ꯭ꯔꯦ ꯀꯣꯏ ꯆꯠꯄꯁꯨ ꯌꯥꯗ꯭ꯔꯃꯤꯅ ꯑꯩꯈꯣꯏ ꯁ꯭ꯋꯥꯏ ꯊꯪꯅꯕ ꯈꯔꯗ ꯆꯠꯄꯁꯤ ꯅꯠꯇꯅ ꯑꯇꯣꯞꯄꯁꯨ ꯆꯠꯇ꯭ꯔꯦ ꯑꯗꯨꯏ ꯁꯨꯝ ꯆꯥꯔꯒ ꯈꯔ ꯇꯨꯝꯃꯒ ꯇꯧ ꯂꯩꯕꯁꯦ ꯕꯣꯔꯤꯡ ꯆꯨꯁꯤꯜꯂꯛꯑꯦ ꯑꯗꯨꯒꯤ ꯐꯤ ꯁꯥꯕꯁꯦ ꯁꯨꯝ ꯇꯝꯍꯧꯒꯦ ꯇꯧꯕꯅꯦ ꯁꯨꯝ ꯐ꯭ꯔꯤꯗ ꯂꯩꯉꯩꯁꯤꯗ ꯑꯩꯒꯤ ꯈꯨꯠꯀꯤꯁꯤꯒꯤ ꯆꯤꯡꯕꯩ ꯃꯑꯣꯡꯁꯦ ꯃꯣꯏꯅ ꯁꯨꯝ ꯌꯨꯡꯅ ꯆꯤꯡꯗꯧ ꯍꯥꯏꯕꯅꯦꯕ ꯑꯗꯣ ꯑꯩꯗꯣ ꯍꯩꯇ꯭ꯔꯤꯕ ꯑꯗꯨꯒꯤ ꯐꯩꯅ ꯑꯣꯏꯅ ꯆꯤꯡꯉꯦ ꯁꯤꯒꯤꯁꯤꯅ ꯄꯥꯉꯟꯗꯦꯝ ꯀꯧꯋꯦ ꯑꯗꯣ ꯐꯗꯤꯁꯦ ꯈꯤꯇꯪ ꯂꯥꯡꯉ ꯁꯥꯒꯦ ꯇꯧꯕꯅꯦ ꯑꯗꯣ ꯄꯥꯉꯟꯗꯦꯝ ꯂꯦꯡꯕꯁꯦ ꯃꯈꯨꯟ ꯃꯔꯤ ꯂꯩꯌꯦꯕ ꯑꯗꯣ ꯃꯣꯏ ꯈꯨꯂꯦꯡ ꯐꯤ ꯁꯥꯕꯩ ꯃꯇꯨꯡ ꯏꯟꯅ ꯂꯦꯡꯕ ꯃꯥꯜꯂꯦ ꯁꯤ ꯐꯗꯤꯒꯤꯗꯤ ꯃꯣꯏ ꯃꯈꯨꯜ ꯑꯍꯨꯝꯗꯅꯦ ꯂꯦꯡꯉꯤꯁꯦ ꯁꯤ ꯑꯍꯥꯟꯕꯩ ꯆꯪꯍꯟꯕꯁꯦ ꯁꯤꯁꯤꯗꯤ ꯁꯣꯔꯗꯣ ꯆꯤꯡꯁꯤꯟꯗ꯭ꯔꯗꯤ ꯌꯥꯗꯦꯕ ꯁꯤꯃꯗꯤ ꯈꯔ ꯅꯨꯡꯉꯥꯏꯇꯦ ꯑꯗꯩ ꯁꯤ ꯅꯥꯀꯟꯒꯤ ꯑꯅꯤꯁꯤꯕꯨꯗꯤ ꯑꯗꯨꯝ ꯂꯥꯏꯔꯦ ꯑꯍꯥꯟꯕꯩꯔꯥꯏꯅꯦ ꯁꯣꯔꯗ꯭ꯔꯣ ꯁꯥꯡꯅ ꯆꯤꯡꯁꯤꯟꯗ꯭ꯔꯗꯤ ꯌꯥꯗꯦꯕ Yaydana. Ya hap. ꯑꯌꯨꯛꯀꯤ ꯆꯥꯛ ꯇꯣꯛꯄꯒꯅꯦ ꯑꯩꯅ ꯅꯨꯡꯇꯤꯒꯤ ꯐꯤ ꯇꯝꯕ ꯂꯥꯛꯏꯁꯦ ꯁꯤꯅ ꯈꯣꯡꯅꯦꯠꯅꯦ ꯈꯣꯡꯅꯦꯠꯁꯤꯅ ꯁꯤꯒꯤ ꯃꯊꯛꯀꯤ ꯁꯣꯅꯥ ꯍꯥꯏꯕ꯭ꯔꯥ ꯈꯪꯗꯦ ꯁꯤ ꯃꯊꯛꯀꯤꯁꯤꯗ ꯌꯥꯜꯂꯒ ꯑꯩꯗꯩ ꯆꯤꯡꯈꯠ ꯆꯤꯡꯗ ꯇꯧꯔꯤꯅꯦ ꯈꯣꯡꯂꯥꯏꯅ ꯅꯦꯠꯂꯒ ꯍꯩꯇ꯭ꯔꯤꯃꯤꯅꯀꯣ ꯍꯧꯖꯤꯛꯇꯤ ꯄꯥꯉꯟꯗꯦꯝꯒꯥꯁꯦ ꯍꯨꯟꯕꯁꯤꯗ ꯁ꯭ꯋꯤꯁ ꯂꯥꯎꯅ ꯌꯣꯡ ꯌꯥꯝ ꯄꯥꯏꯊꯣꯛꯑꯦꯕ ꯅꯥꯀꯟꯗ ꯑꯗꯨꯅ ꯑꯩꯅ ꯐꯤ ꯁꯥꯔꯗꯤ ꯅꯥꯀꯟꯗ ꯃꯤ ꯀꯩꯀꯥ ꯑꯃꯨꯛ ꯂꯩ ꯌꯥꯗ꯭ꯔꯦ ꯀꯔꯝ ꯀꯥꯟ ꯄꯥꯏꯊꯣꯛꯇꯣꯏꯅꯣ ꯈꯪꯗꯕꯅꯤꯅꯀꯣ ꯑꯗꯨꯒ
ꯁꯤꯁꯤꯅ ꯁꯤꯡꯀꯥꯞ ꯀꯧꯋꯦ. ꯁꯤꯅ ꯃꯄꯥꯟꯁꯤ ꯐꯤ ꯃꯄꯥꯟꯁꯤ ꯇꯠꯇꯅꯕ, ꯑꯗꯒꯤ ꯁꯤꯅ ꯇꯤꯡꯁꯨ ꯇꯤꯡꯉꯦ ꯑꯗꯨꯒ ꯐꯤ ꯁꯥꯕꯁꯨ ꯅꯨꯡꯉꯥꯏꯅꯕ ꯍꯥꯞꯄꯤꯅꯦ. ꯁꯤ ꯍꯥꯞꯄꯗꯤ ꯁꯝꯖꯦꯠ ꯃꯌꯥꯁꯨ ꯁꯣꯛꯇꯦ ꯍꯥꯏ. ꯑꯗꯨ ꯁꯤꯁꯦ ꯑꯗꯨꯝ ꯍꯣꯡꯉꯒ ꯁꯥꯗꯣꯏꯅꯦ, ꯈꯤꯇꯪ ꯄꯥꯛꯂꯛꯄꯒ. ꯅꯛꯅ ꯐꯥꯕ ꯁꯥꯐꯝꯗꯨꯒ. ꯑꯗꯨꯏ ꯁꯤ ꯑꯣꯏꯗꯤ ꯐꯤꯁꯤꯁꯨ ꯁꯠ ꯁꯠ ꯇꯤꯡꯉꯒ ꯁꯥꯕꯁꯨ ꯅꯨꯡꯉꯥꯏꯔꯦ. ꯑꯩꯒꯤ ꯈꯨꯠꯁꯦ ꯄꯨꯔꯥ ꯐꯩꯅ ꯆꯤꯡꯉꯦ ꯍꯧꯖꯤꯛꯁꯦ, ꯍꯩꯇ꯭ꯔꯤꯕ ꯄꯥꯏꯕꯁꯦ. ꯁꯤꯁꯤꯅ ꯐꯤꯁꯦ ꯑꯃꯨꯛ ꯊꯥꯗꯣꯛꯏꯅꯦ ꯌꯦꯠꯁꯤꯟꯈ꯭ꯔꯉꯥꯏ ꯁꯥ ꯂꯣꯏꯕꯁꯤꯡꯁꯦ. ꯁꯤꯁꯤꯅ ꯍꯧꯖꯤꯛꯀꯤ ꯊꯥꯗꯣꯛꯈꯤꯕ ꯑꯀꯣꯝꯕꯗꯣ ꯑꯗꯨꯏꯗꯣ ꯆꯤꯡꯁꯤꯜꯂꯤꯅꯦ ꯃꯈꯥꯒꯤꯁꯤꯗ, ꯃꯈꯥꯒꯤ ꯃꯀꯣꯜꯂꯥꯏꯗ ꯐꯤꯔ ꯀꯣꯟꯁꯤꯟꯈ꯭ꯔꯉꯥꯏ. ꯐꯤꯁꯦ ꯁꯤ ꯈꯤꯇꯪ ꯁꯥꯖꯤꯜꯂꯒ ꯑꯃꯨꯛ ꯍꯥꯟꯅ ꯁꯥꯔꯒ ꯀꯣꯟꯁꯤꯜꯂꯒ ꯂꯩꯁꯦ ꯐꯅꯌꯥꯝ ꯌꯥꯝꯃꯦꯕ. ꯑꯗꯨ ꯐꯤ 1 ꯃꯈꯥꯏꯒꯨꯝꯕ ꯌꯦꯠꯅꯉꯥꯏ ꯂꯩꯔꯗꯤ ꯑꯗꯨꯝ ꯌꯥꯔꯦ. ꯑꯗꯨꯅ ꯐꯤꯁꯦ ꯑꯃꯨꯛ ꯀꯛꯑꯉꯥꯏ ꯑꯃꯨꯛ ꯇꯧꯔꯒꯦ ꯑꯗꯨꯗꯤ. ꯉꯁꯥꯏꯒꯤ ꯑꯩꯈꯣꯏꯅ ꯐꯤ ꯀꯣꯟꯁꯤꯟꯅꯕꯗꯣ ꯑꯗꯨꯏꯗꯨꯅ ꯁꯤꯗ ꯐꯥꯖꯤꯜꯂꯒ ꯊꯝꯃꯦ. ꯑꯗꯨꯒ ꯐꯤ ꯁꯤꯗ ꯆꯤꯡꯈꯠꯂꯤꯁꯦ ꯑꯥꯗ ꯀꯣꯟꯁꯤꯜꯂꯤꯁꯤꯡꯁꯤꯅꯦ ꯁꯥꯔꯒ ꯂꯩꯁꯤꯟꯈꯤꯕ ꯃꯈꯩꯗꯣ ꯑꯗꯨꯏꯗꯣ. ꯁꯤꯁꯦ ꯑꯃꯨꯛ ꯄꯨꯂꯞ ꯆꯤꯡꯊꯣꯛꯑꯦ. ꯑꯗꯨꯒ ꯃꯊꯛꯇ ꯑꯥꯗ ꯀꯛꯇ꯭ꯔꯤꯉꯩꯗ ꯐꯤ 1 ꯇꯪꯈꯥꯏ 2ꯒꯨꯝꯕ ꯈꯥꯛꯈ꯭ꯔꯦ, ꯍꯣꯔꯦꯟ ꯑꯥꯏꯗ ꯑꯃꯨꯛ ꯌꯦꯠꯇꯣꯏꯅꯤꯅ. ꯐꯤꯗꯤ ꯁꯥꯕ ꯂꯣꯏꯗ꯭ꯔꯤ, ꯇꯪꯈꯥꯏ ꯈꯛꯇ ꯂꯣꯏꯔꯦꯕ. ꯐꯗꯤ 92ꯔ 92ꯔ ꯑꯗꯨ ꯍꯧꯕꯅꯦ. ꯍꯧꯖꯤꯛ ꯐꯗꯤ 10ꯗꯤ ꯁꯥꯕ ꯂꯣꯏꯔꯦ. ꯐꯗꯤ 9, 10ꯒꯨꯝꯕ ꯁꯥꯔꯗꯤ ꯑꯗꯨꯝ ꯀꯛꯄꯩꯅꯦ. ꯑꯗꯨꯝ ꯌꯦꯠꯁꯤꯜꯂꯒ ꯂꯩꯔꯗꯤ ꯑꯃꯨꯛ ꯁꯥꯕ ꯌꯥꯗꯕ, ꯃꯅꯨꯡꯒꯤ ꯔꯥꯏꯠ ꯆꯥꯎꯈꯠꯂꯛꯄꯅꯤꯅ. ꯁꯨꯝ ꯇꯧꯔꯒ ꯑꯅꯤ ꯁꯨꯔꯕ ꯑꯅꯤꯗꯨ ꯀꯛꯑꯣꯅꯦ. ꯐꯗꯤ 2 ꯂꯧꯔꯛꯑꯦ. ꯐꯗꯤ 2ꯁꯤ ꯂꯧꯔꯛꯑꯦ. ꯁꯤꯃꯁꯤꯅ ꯑꯩꯅ ꯁꯥꯕꯅꯦ, ꯁꯤꯅ ꯀꯣꯟ ꯃꯄꯨꯅ ꯁꯥꯕꯅꯦ. ꯐꯗꯤꯁꯦ ꯖꯨꯔꯥꯗ 2ꯗ ꯂꯨꯄꯥ 150-150ꯗ ꯌꯣꯜꯂꯦ. ꯉꯁꯤꯗꯤ ꯐꯤ ꯍꯧꯐꯝꯗ ꯐꯤ ꯍꯧꯕ ꯌꯦꯡꯕ ꯂꯥꯛꯏꯅꯦ. ꯑꯩꯈꯣꯏ ꯁ꯭ꯋꯥꯏꯒꯤ ꯀꯣꯟꯗ ꯁꯥꯟꯅꯕ ꯐꯤ ꯃꯈꯩꯁꯦ ꯃꯣꯏꯁꯤꯗꯒꯤ ꯂꯣꯏꯅꯃꯛ ꯍꯧꯕꯅꯦ. ꯑꯪꯒꯨꯔꯁꯨ ꯌꯥꯝ ꯄꯥꯜꯂꯤ ꯃꯣꯏꯁꯤ. ꯑꯗꯨ ꯂꯪꯁꯤ ꯀꯣꯟꯕ ꯂꯣꯏꯒꯤ ꯂꯩꯔꯝꯃꯦ. ꯅꯪꯍꯧꯗ꯭ꯔꯦ ꯅꯝꯕ. ꯁꯤꯗ ꯂꯩꯔꯤ ꯂꯪꯆꯥꯛ ꯃꯌꯥꯝꯁꯦ ꯁꯤꯗꯩ ꯂꯪꯁꯦ ꯑꯃꯃꯝ ꯇꯧꯔꯒ ꯇꯤꯡꯉꯛꯑꯒ ꯁꯣꯝ ꯅꯥꯀꯟꯗ ꯂꯩꯕ ꯁꯤ ꯂꯪ ꯀꯣꯟꯐꯝꯁꯦ ꯑꯆꯧꯕꯁꯤꯗ ꯀꯣꯟꯕꯅꯦ. ꯑꯗꯣ ꯃꯣꯏꯁꯤ ꯀꯣꯟꯕ ꯂꯣꯏꯒꯤ ꯂꯩꯔꯝꯃꯦ. ꯑꯗꯨꯒ ꯁꯤꯗꯩ ꯑꯃꯨꯛ ꯍꯣꯔꯦꯟ ꯑꯩꯈꯣꯏꯒꯤ ꯀꯣꯟꯗ ꯁꯥꯀꯥꯟꯗ ꯑꯃ ꯍꯥꯞꯅꯕ, ꯑꯗꯨꯏꯗꯨꯗ ꯑꯃꯨꯛ ꯂꯪ ꯀꯣꯟꯅꯕ ꯑꯃ ꯂꯩꯔꯦꯕ. ꯑꯗꯨꯗ ꯑꯃꯨꯛ ꯀꯣꯟꯗꯣꯏꯅꯦ ꯑꯗꯨꯒ ꯀꯣꯟꯗ ꯍꯥꯞꯇꯣꯏꯅꯦ. ꯑꯩꯁꯨ ꯍꯥꯟꯅ ꯎꯗ꯭ꯔꯤ ꯑꯝꯇ, ꯑꯗꯨ ꯃꯌꯥꯝ ꯌꯦꯡꯃꯤꯟꯅꯁꯦ ꯁꯨꯝ. ꯁꯤꯒꯤ ꯆꯩ ꯍꯥꯏꯁꯦ ꯎ ꯃꯀꯣꯟꯁꯦ ꯁꯤꯗ ꯑꯃꯨꯛ ꯀꯣꯟꯗꯣꯏꯅꯦ ꯂꯪ ꯃꯈꯩꯁꯦ. ꯐꯗꯤꯁꯨ ꯑꯩꯈꯣই ꯍꯧꯖꯤꯛ ꯁꯥꯔꯤꯕ ꯐꯗꯤꯗꯣ ꯑꯗꯨꯁꯨ ꯁꯤꯁꯤꯗ ꯍꯧꯕꯅꯦ. ꯑꯗꯣ ꯐꯗꯤꯗꯣ ꯅꯝꯕ ꯅꯪꯍꯧꯗ꯭ꯔꯦ. ꯑꯗꯨ ꯐꯗꯤꯗꯨ ꯅꯪꯍꯧꯗ꯭ꯔꯁꯨ ꯃꯣꯏ ꯐꯤ ꯍꯧꯕꯩ ꯀꯣꯟꯕꯩ ꯃꯑꯣꯡꯗꯤ ꯆꯞ ꯃꯥꯟꯅꯩꯌꯦ. ꯑꯗꯨꯒꯤ ꯅꯝꯒꯦꯅ ꯂꯥꯛꯄꯅꯦ.
ꯍꯧꯖꯤꯛ ꯍꯧꯔꯤꯁꯤꯅ ꯃꯣꯝꯄꯥꯛ ꯐꯤꯗꯛꯅꯦ ꯕꯦꯗꯁꯤꯠ ꯃꯣꯏ ꯂꯪꯖꯝꯒꯤ ꯁꯝꯃꯔ ꯂꯥꯛꯄꯒꯤꯀꯣ ꯑꯗꯨꯒꯤ ꯍꯧꯔꯤ ꯑꯗꯣ ꯐꯗꯤꯗꯨꯗꯤ ꯃꯣꯏ ꯑꯍꯧꯃꯟꯁꯦ ꯐꯗꯤ ꯑꯃ ꯃꯣꯏꯁꯤ ꯀꯣꯟꯕꯁꯤꯗ ꯂꯨꯄꯥ 3 ꯂꯧꯋꯦ ꯍꯥꯏꯌꯦ ꯑꯗꯨꯒ ꯐꯅꯦꯛꯀ ꯈꯨꯗꯩꯒꯅ ꯂꯨꯄꯥ 9 ꯂꯧꯋꯦ ꯍꯥꯏꯌꯦ ꯐꯤ ꯑꯃꯗ ꯃꯣꯏꯁꯤ ꯀꯣꯟꯕꯩ ꯃꯃꯜꯁꯦ ꯑꯗꯣ ꯁꯤ ꯕꯦꯗꯁꯤꯠꯁꯤꯗꯤ ꯀꯌꯥ ꯂꯧꯕꯅꯣ ꯈꯪꯗꯦ ꯂꯨꯄꯥ 10 ꯃꯨꯛꯀ ꯂꯧꯔꯝꯗꯣꯏꯔꯥ ꯄꯥꯛꯄꯅꯤꯅꯀꯣ ꯕꯦꯗꯁꯤꯠꯅꯤꯅ ꯑꯗꯨ ꯃꯣꯏꯁꯤ ꯀꯣꯟꯕ ꯍꯧꯔꯦ ꯑꯥꯏꯗ ꯌꯣꯠ ꯑꯃ ꯊꯤꯜꯂꯤꯁꯦ ꯑꯁꯤ ꯇꯧꯔꯒ ꯎꯪꯗꯣꯏ ꯃꯥꯜꯂꯦ ꯑꯗꯨꯒ ꯃꯣꯏꯁꯤ ꯈꯕꯔꯁꯨ ꯍꯥꯞꯄꯤ ꯈꯕꯔ ꯍꯥꯞꯄꯤꯁꯤꯅ ꯑꯩꯅ ꯈꯟꯕꯗ ꯎꯁꯤ ꯅꯥꯟꯕꯅꯤꯅ ꯆꯦꯟꯗ꯭ꯔꯉꯥꯏ ꯑꯣꯏꯔꯝꯗꯧ ꯃꯥꯜꯂꯦ ꯂꯪꯈꯩꯁꯦ ꯆꯦꯠꯁꯨ ꯆꯦꯠꯅꯕ ꯁꯨꯃꯥꯏꯅ ꯌꯣꯠꯁꯤ ꯇꯧꯔꯒ ꯌꯣꯠ ꯂꯥꯏꯗ ꯄꯥꯏꯔ ꯄꯥꯏꯔ ꯂꯩ ꯃꯣꯏꯁꯤ ꯑꯗꯨꯒ ꯃꯇꯥꯏ ꯃꯇꯥꯏꯗ ꯃꯣꯏ ꯈꯕꯔꯁꯦ ꯊꯨꯞꯄꯒ ꯍꯥꯞꯄꯦ ꯑꯗꯨꯝ ꯁꯤꯁꯤꯅ ꯂꯪ ꯂꯥꯏ ꯀꯤꯟꯗꯗ꯭ꯔꯉꯥꯏ ꯍꯥꯞꯄꯅꯤ ꯍꯥꯏ ꯃꯣꯏꯁꯤ ꯉꯁꯥꯏ ꯋꯥꯏ ꯂꯪꯆꯥꯛꯀꯤ ꯃꯌꯥꯝ ꯂꯥꯏꯗꯩ ꯇꯧꯔꯒ ꯇꯤꯡꯉꯛꯄꯩꯗꯣ ꯑꯗꯨꯏꯗꯨ ꯀꯥꯞꯄ ꯅꯪꯍꯧꯔꯝꯃꯗꯤ ꯐꯒꯗꯝꯅꯤ ꯅꯪꯍꯧꯗ꯭ꯔꯦ ꯈꯕꯔꯁꯦ ꯃꯌꯥꯝ ꯊꯨꯞꯄ ꯊꯝꯃꯤ ꯃꯣꯏꯁꯦ ꯑꯗꯨꯝ ꯂꯦꯞꯇꯅ ꯍꯥꯞꯄꯦ ꯃꯊꯪ ꯃꯊꯪ ꯀꯤꯟꯗꯅꯕ ꯂꯪꯁꯦ ꯑꯗꯣ ꯁꯨꯃꯥꯏꯅ ꯀꯣꯟꯁꯤꯜꯂꯒ ꯑꯩꯒꯤ ꯎꯔꯥꯏꯁꯤꯗ ꯀꯣꯟꯁꯤꯜꯂꯒ ꯑꯃꯨꯛ ꯍꯣꯔꯦꯟ ꯀꯣꯟꯗ ꯑꯃꯨꯛ ꯍꯥꯞꯄꯨꯔꯗꯣꯏꯅꯦ